ꯑꯩ ꯃꯇꯥꯁꯦ ꯊꯕꯛꯁꯦ ꯌꯥꯝꯅ ꯀꯜꯂꯤꯍꯦ ꯃꯅꯨꯡꯗ ꯂꯣꯏꯁꯟꯕ ꯍꯣꯠꯅꯒꯗ꯭ꯔꯥ ꯏꯆꯥꯅꯨꯄꯤꯅ ꯃꯔꯣꯟ ꯑꯃ ꯍꯧꯗꯣꯛꯄ ꯇꯥꯗ꯭ꯔꯤꯕ ꯏꯉꯥꯡꯁꯦ ꯌꯥꯝꯅ ꯐꯠꯂꯣꯏꯗ꯭ꯔꯤ ꯃꯄꯥꯗꯣ ꯂꯧꯔꯤꯃꯤꯀꯣ ꯃꯄꯥꯗꯣ ꯁꯤꯕꯨꯗꯤ ꯁꯤꯈꯔꯦ ꯁꯤꯔꯁꯨ ꯀꯩꯗꯧꯅꯤ ꯑꯩꯉꯣꯟꯗꯅꯦ ꯑꯁꯤꯃ ꯑꯣꯠꯇꯅ ꯊꯝꯃꯝꯃꯦ ꯌꯥꯝꯅ ꯁꯥꯎꯅꯤꯡꯈ꯭ꯔꯖꯥꯠꯅꯤ ꯉꯁꯤꯁꯦ ꯍꯧꯗꯣꯛꯎꯒꯦ ꯃꯁꯤ ꯑꯉꯥꯡꯁꯦ ꯐꯨꯔꯒ ꯍꯧꯗꯣꯛꯎꯒꯦ ꯑꯩ ꯐꯨꯔꯒ ꯁꯅꯥꯇꯣꯝꯕꯤ ꯍꯩꯃꯥ ꯃꯁꯤ ꯑꯉꯥꯡꯁꯦ ꯍꯧꯗꯣꯛꯄꯒ ꯇꯥꯗꯦꯅꯦ ꯍꯧꯒꯠꯂꯨꯅꯦ ꯅꯄꯥ ꯂꯧꯔꯦꯅꯦ ꯅꯪꯕꯨ ꯍꯧꯒꯠꯂꯨꯅꯦ ꯏꯕꯤꯕ ꯑꯉꯥꯡꯅꯅꯦ ꯍꯦ ꯅꯪꯕꯨ ꯍꯧꯒꯠꯂꯨ ꯅꯁꯛꯁꯤ ꯄꯣꯏꯒꯦ ꯍꯧꯒꯠꯂꯣ ꯅꯨꯄꯤ ꯃꯆꯥ ꯍꯧꯒꯠꯂꯣ ꯍꯀꯥꯝ ꯆꯟꯅ ꯂꯩꯒꯅꯨ ꯆꯠꯂꯣ ꯅꯊꯤꯕꯣꯡ ꯆꯥꯛꯇꯣ ꯂꯣꯏꯔꯝꯃꯕꯅꯤ ꯀꯌꯥꯝꯇ ꯁꯤꯠꯇ꯭ꯔꯤꯅꯣ ꯍꯥꯏꯕ ꯑꯉꯥꯡ ꯂꯥꯅꯤꯁꯦ ꯊꯥꯗꯣꯛꯎꯈꯤꯒꯦ ꯑꯩꯁꯨ ꯏꯁꯣꯔ ꯏꯕꯨꯡꯉꯣ ꯑꯩꯗꯤ ꯎꯄꯥꯏ ꯂꯩꯇꯦ ꯍꯦꯔꯤꯡ ꯈꯔ ꯀꯠꯇꯅ ꯈꯣꯠꯇꯅ ꯇꯧꯖꯒꯗꯕ ꯏꯋꯥꯗꯨꯅ ꯇꯧꯔꯤꯕ ꯑꯃ ꯃꯔꯟ ꯃꯊꯨꯝꯁꯨ ꯊꯝꯃꯝꯗꯦ ꯑꯗꯨꯅ ꯑꯩꯅ ꯉꯝꯃꯛꯇ ꯂꯥꯗ ꯑꯣꯏꯅ ꯀꯠꯄ ꯍꯥꯏꯕꯅꯤ ꯏꯕꯨꯡꯉꯣ ꯑꯩꯅ ꯏꯁꯤꯡ ꯏꯄꯥꯒꯤ ꯏꯃꯥꯒꯤ ꯆꯠꯂꯤꯁꯦ ꯈꯔ ꯂꯧꯁꯟꯕꯤꯌꯨ ꯂꯥꯁꯦ ꯆꯥꯛꯄꯨ ꯆꯥꯅ ꯂꯣꯏꯈ꯭ꯔꯕ ꯂꯣꯏꯗ꯭ꯔꯤꯕ ꯈꯪꯗꯦ ꯅꯨꯄꯤ ꯃꯆꯥꯗꯨꯅ ꯃꯁꯤ ꯑꯉꯥꯡꯁꯦ ꯑꯣꯏꯔꯣꯏ ꯐꯃꯨꯡ ꯐꯥꯅꯨꯡꯒꯁꯦ ꯑꯃꯠꯇ ꯂꯣꯏꯁꯤꯜꯂꯛꯇꯦ ꯇꯨꯝꯕ ꯍꯧꯒꯠꯂꯅꯤ ꯍꯥꯏꯅ ꯇꯧꯔꯤꯁꯦ ꯅꯨꯄꯤ ꯃꯆꯥꯁꯦ ꯌꯥꯝꯅ ꯐꯠꯇꯕ ꯑꯉꯥꯡꯅꯦ ꯏꯃꯥꯁꯦ ꯀꯔꯤꯅꯣ ꯀꯗꯥꯏꯗꯒꯤ ꯄꯩꯁꯥꯅꯣ ꯄꯩꯁꯥꯒ ꯂꯩꯇꯦ ꯁꯣꯄꯤꯡ ꯈꯔ ꯇꯧꯔꯨꯒꯦ ꯏꯃꯥ ꯀꯩꯅꯣ ꯄꯨꯖꯥ ꯌꯧꯔꯦ ꯄꯨꯖꯥꯒꯤ ꯂꯩꯔꯣꯏꯗ꯭ꯔꯣ ꯑꯩꯒꯤ ꯄꯩꯁꯥ ꯄꯤꯔꯛꯑꯣ ꯂꯣꯏꯔꯕꯅꯦ ꯍꯦ ꯀꯥꯏꯗꯩ ꯄꯩꯁꯥꯅꯣꯅꯦ ꯉꯥꯎꯁꯜꯂꯅꯨ ꯒ꯭ꯌꯥꯟ ꯇꯥꯎꯅꯦ ꯅꯪꯕꯨ ꯃꯤ ꯄꯨꯖꯥ ꯐꯤꯒ ꯂꯩꯔꯣꯏꯗ꯭ꯔꯣ ꯏꯃꯥ ꯃꯤꯅꯦ ꯏꯅꯥꯛ ꯈꯨꯟꯕ ꯃꯤꯒ ꯃꯥꯟꯅꯒꯅꯨ ꯈꯪꯉꯕ ꯅꯃꯥꯅꯅꯦ ꯁꯨꯔꯒꯅꯦ ꯇꯥꯜꯂ ꯄꯨꯁꯜꯂꯒꯅꯦ ꯆꯥꯔꯤ ꯏꯃꯥ ꯄꯨꯖꯥ ꯐꯤꯒꯤ ꯄꯩꯁꯥ ꯄꯤꯔꯣꯏ ꯍꯥꯏꯕ꯭ꯔꯣ ꯀꯣꯟꯅ ꯄꯤꯒꯅꯤꯗꯅ ꯈꯇꯪ ꯈꯜꯂꯤꯁꯤꯒ ꯋꯥꯠꯂꯤꯗꯅ ꯃꯇꯝꯗꯣ ꯑꯩ ꯑꯅꯤ ꯍꯥꯏꯕ ꯅꯠꯇ꯭ꯔꯣ ꯑꯃꯈꯛ ꯅꯠꯇ꯭ꯔꯣ ꯑꯩ ꯆꯠꯂꯒꯦ ꯊꯦꯡꯉꯦ ꯃꯤ ꯉꯥꯏꯅꯔꯕꯅꯤ ꯏꯃꯥ ꯍꯣꯏ ꯉꯥꯎꯁꯜꯂꯅꯨ ꯆꯅꯤ ꯈꯔ ꯆꯍꯨꯝ ꯈꯔ ꯂꯩꯔꯝꯒꯅꯤ ꯑꯗꯨꯗꯣ ꯄꯨꯈꯣ ꯀꯗꯥꯏꯗ ꯆꯠꯇꯣꯔꯤꯕ ꯑꯩ ꯆꯠꯂꯔꯣꯏꯒꯦꯗ ꯑꯩ ꯑꯗꯨꯝ ꯆꯠꯂꯔꯣꯏ ꯑꯩ ꯐꯤꯒ ꯂꯩꯖꯔꯔꯣꯏ ꯑꯩ ꯈꯤꯇ ꯆꯠꯆꯔꯔꯣꯏꯒꯦ ꯐꯤꯒ ꯂꯩꯔꯔꯣꯏ ꯇꯣꯛꯆꯔꯣ ꯐꯔꯦ ꯑꯗꯨꯒ ꯆꯠꯂꯨꯔꯣ 1,000 ꯂꯩꯗꯣ ꯑꯗꯨ ꯄꯨꯈ꯭ꯔꯣ ꯍꯌꯦꯡ ꯃꯇꯨꯡꯗ ꯑꯃꯨꯛ ꯄꯤꯒꯦ ꯏꯃꯥ ꯄꯤꯔꯣ ꯊꯨꯅ ꯄꯤꯔꯣ ꯉꯁꯥꯏ ꯍꯥꯏꯒꯅꯤ ꯌꯥꯔꯕꯅꯦ ꯁꯨꯃꯥꯏꯅ ꯇꯧꯒꯗ꯭ꯔꯥ ꯍꯥꯄꯥ ꯅꯪ ꯍꯛꯇꯛꯁꯤꯒꯅꯦ ꯑꯩꯁꯦ ꯁꯤꯅꯤꯡꯒꯗꯧꯔꯕꯅꯤꯅꯦ ꯅꯪ ꯌꯥꯔꯦ ꯏꯃꯥ ꯅꯆꯥꯅꯦ ꯌꯨꯝ ꯄꯥꯜꯂꯒ ꯅꯌꯥ ꯅꯨꯄꯥꯗ ꯊꯥꯛꯍꯟꯗ꯭ꯔꯤꯅꯤ ꯑꯐꯕꯗꯨꯒ ꯄꯥꯟꯒꯗꯕ ꯅꯁꯟꯗꯅꯥꯁꯤꯅ ꯇꯩꯁꯟꯗꯅ ꯍꯧꯖꯤꯛꯀꯥꯟꯒꯤ ꯀꯔꯤꯅꯣ ꯇꯧꯔꯤꯁꯦ ꯍꯥ ꯌꯥꯔꯦ ꯏꯃꯥ ꯀꯩꯗꯧꯔꯒꯦ ꯅꯆꯥ ꯀꯤꯔꯤꯅꯦ ꯂꯩꯔꯝꯃꯨ ꯄꯩꯁꯥ ꯄꯨꯊꯣꯔꯛꯀꯦ ꯁꯦ ꯄꯤꯔꯣ ꯄꯩꯁꯥꯗꯣ ꯖꯥꯔꯗꯤ ꯈꯔ ꯂꯦꯝꯍꯜꯂꯛꯎ ꯏꯕꯦꯝꯃ ꯅꯃꯥ ꯄꯩꯁꯥ ꯌꯥꯔꯣꯏ ꯏꯃꯥ ꯂꯦꯝꯃꯣꯏ चलो चलो मतम जाम फते हे ताओ मतम फते ngân hanjalo jumda hoi hoi hello lao ai bazar lai hoi namana paga porokalo ai sai thom ta lang ku man ki lại hai thua lại ma đi lại hay nó thầm tao bro pas ali tu lai mo nutun bazar ni pas ali tu da hoi hay được á hello kana bi được bên nọ ha ấy mà ta thổi bigi mama ni nè thổi bigi mama ni nè cái đi đâu đi hay nọ 그리노네 이놈아 나 하이시 뭐일러 와이가 사대니 그리노 떠오르시고 까나다니 하이기네 이놈아 아왕이 똥뽀 허이니 놈남남바 난티바 태나바 자다바 누바두가라 하이시고 엄마가 빠가 레이다바니네 마두어 이마이 자리나 그리노네 아빠나 태나바 나소데 남티다나 이루다 희기야 포다나 레이다바 누바 마짜니 남티 khang rau ngập kia ngập ra cười ra đây ta đi pin đi một
ꯂꯩꯔꯦꯗꯅ ꯀꯔꯤꯅꯣꯅꯦ ꯑꯩ ꯆꯥꯕꯤꯁꯤꯕꯨ ꯉꯥꯎꯔꯕ ꯀꯩꯅꯣ ꯈꯪꯗꯦꯅꯦ ꯑꯩꯅ ꯉꯥꯡꯉ ꯈꯣꯠꯂꯒ ꯍꯥꯏꯔꯤꯕꯅꯦ ꯑꯩꯒ ꯅꯍꯥꯟꯗ ꯂꯋꯥꯏꯗ ꯏꯆꯥꯁꯤꯅ ꯇꯧꯔꯤꯁꯦ ꯅꯝꯊꯤꯈ꯭ꯔꯕ ꯇꯣꯡꯄꯣꯛꯇꯨꯒ ꯃꯌꯨꯝ ꯄꯥꯟꯖꯟꯗꯅ ꯃꯥꯅ ꯇꯧꯔꯤꯁꯦ ꯃꯄꯨꯟꯁꯤꯁꯤꯕꯨ ꯏꯆꯥꯁꯤ ꯀꯃꯥꯏꯅ ꯍꯤꯡꯗꯣꯏꯅꯣ ꯃꯄꯥꯒꯤ ꯃꯄꯣꯛꯅꯧꯅ ꯇꯧꯔꯤꯕꯁꯦ ꯑꯩ ꯏꯀꯣꯛ ꯂꯧꯔꯝꯃꯅꯤꯅꯦ ꯂꯂꯤꯇꯥ ꯑꯩꯒꯤ ꯏꯀꯣꯛ ꯂꯧꯔꯝꯗꯦ ꯏꯆꯥꯁꯦ ꯁꯨꯃꯥꯏꯅ ꯇꯧꯔꯣꯏꯗꯕꯅꯤ ꯃꯄꯥꯗꯣ ꯉꯥꯎꯔ ꯁꯣꯔꯣꯛ ꯈꯨꯗꯤꯡ ꯊꯔꯣ ꯇꯥꯅ ꯁꯤꯈꯤꯔꯤꯃꯤꯅꯦ ꯑꯗꯨꯒꯤ ꯏꯗꯣ ꯆꯪꯗꯣꯔꯤꯅꯤ ꯏꯆꯥꯁꯦ ꯃꯋꯥꯗꯣ ꯑꯐꯕ ꯑꯣꯏꯖꯔꯗꯤ ꯃꯉꯣꯟꯗ ꯊꯤꯈ꯭ꯔꯕ ꯏꯃꯨꯡꯁꯦ ꯄꯨꯁꯤꯜꯂꯒ ꯀꯔꯝꯍꯥꯏꯅ ꯂꯩꯗꯣꯔꯤꯁꯤꯕꯨ ꯃꯃꯥ ꯃꯄꯥꯁꯨ ꯂꯩꯇꯕ ꯃꯥꯅ ꯇꯧꯔꯤꯕ ꯌꯨꯝꯗ ꯄꯣꯔꯛ ꯇꯥꯕꯅꯦꯕ ꯏꯆꯥꯁꯦ ꯃꯃꯥ ꯃꯄꯥꯁꯨ ꯂꯩꯇ꯭ꯔꯕꯅꯤꯅ ꯑꯩꯕꯨ ꯀꯃꯥꯏꯅ ꯍꯤꯡꯗꯣꯏꯅꯣ ꯇꯧꯔꯤꯁꯤꯕꯨ ꯑꯩ ꯏꯆꯥ ꯅꯨꯄꯤ ꯃꯅꯥꯛ ꯆꯠꯂꯨꯒꯦ ꯑꯩ ꯐꯖꯅ ꯐꯨꯒꯦꯀꯣ ꯏꯆꯥꯁꯦ ꯐꯖꯅ ꯐꯨꯒꯦ ꯑꯩ ꯃꯁꯛ ꯈꯪꯍꯟꯒꯦ ꯑꯩ ꯀꯌꯥꯇꯅꯣꯅꯦ ꯐꯅꯦꯛꯂꯣ ꯐꯤꯗꯨꯛꯂꯣ ꯁꯦꯠꯂꯒ ꯍꯥ 이마 ꯅꯪ ꯂꯥꯛꯏꯔꯣ? ꯀꯔꯤꯅꯣ ꯑꯩ ꯂꯥꯛꯏꯔꯣ ꯍꯥꯏꯕꯨ ꯂꯣꯏꯁꯜꯂꯣ ꯏꯃꯥ. ꯀꯔꯤ ꯏꯃꯥ ꯐꯝꯃꯨꯁꯤ ꯂꯥꯛꯑꯣꯏꯅ ꯕꯖꯥꯔ ꯆꯠꯀꯅꯦ ꯆꯠꯈ꯭ꯔꯒ ꯅꯪ ꯇꯣꯡꯊꯣꯛꯄ ꯅꯠꯇ꯭ꯔꯗꯤ ꯅꯪ ꯅꯋꯥ ꯂꯩꯖꯗ꯭ꯔꯕ ꯍꯥꯏꯕ ꯍꯥ ꯑꯩꯁꯦ ꯃꯤꯒꯤ ꯃꯧ ꯑꯣꯏꯔꯕ ꯏꯃꯥ ꯅꯪ ꯀꯃꯥꯏꯅ ꯍꯥꯏꯅꯣ ꯏꯃꯥ? ꯃꯤ ꯇꯥꯟꯗꯦ. ꯀꯌꯥꯗ ꯏꯀꯥꯏ ꯈꯪꯗ꯭ꯔꯤꯕ ꯑꯉꯥꯡꯅꯣꯅꯦ ꯍꯦ ꯀꯗꯥꯏ ꯌꯨꯝꯗꯅꯣ ꯅꯪꯅ ꯂꯩꯔꯤꯁꯦ ꯍꯧꯖꯤꯛ ꯅꯪ ꯅꯪ ꯆꯥꯎꯔꯛꯄ ꯌꯨꯝꯅꯤ ꯏꯃꯥ. ꯅꯪ ꯀꯩꯅꯣ ꯃꯤ ꯇꯥꯟꯗꯦ. ꯆꯠꯁꯤ ꯂꯥꯛꯑꯣ ꯏꯃꯥ. ꯅꯪ ꯊꯤꯈ꯭ꯔꯕ ꯃꯤꯗꯣ ꯅꯪ ꯅꯅꯥꯇꯣꯟ ꯄꯥꯟꯗ꯭ꯔꯥ ꯍꯥꯏꯕ ꯅꯪꯕꯨ 이마 내 아는 빠 오려고 이마 그걸 하이노 아이고 나는 무슨 라프라고 이마 누구 하디야 후만까누니 참도 보여주니 이마 아이는 왜 그만 좀 이리마 헤이 나 피너를 넣으실라라 라우다 실라 남자 사람 맞자 어디 저렇고네 봄남남부터 보러라 좀더 라우 깍찬나라누 라와 잘해 라와 봄남남 티가봐 헤이 나마 아이 힘이네 라우 사자는 이루 맞아 도가네 야나 빠도 라선다 베기 라우 나 피너런 좀 라우 헤이 이베마 짜투비 능 나코 이마와 하이게 다운 헤이 따에 이마 하요 그리기너 능기 이붕어도는 앵어나 거우들이시나 이마에 에이 이마가 또 하이네 막 이따에 또 이마 사오 에이 하이네 이마 미 우치다바 말리고 도마이나 또 혼가누 거 홀루 레까이 마망다네 베발 자우다바 말리 베마 거 홀루고 남티라수 남티나 야 누빠네네 아이네네 칸동나 탐마바니 거의 이마 이슈로 이카니 헬로 ꯑꯩꯅ ꯏꯃꯥꯗ ꯅꯉꯣꯟꯗ ꯀꯧ ꯍꯥꯏꯕ ꯅꯠꯇ꯭ꯔꯣ ꯅꯪꯅ ꯀꯧꯗꯕꯅ ꯏꯃꯥꯁꯤꯗ ꯑꯩꯉꯣꯟꯗ ꯉꯥꯡꯍꯜꯂꯦꯅꯦ ꯂꯥꯛꯑꯣ ꯑꯗꯣ ꯏꯃꯥꯗ ꯀꯧꯔꯣ ꯅꯪꯒꯤ ꯑꯄꯨꯝ ꯑꯁꯥ ꯅꯝꯃꯝꯕꯗꯣ ꯑꯗꯨ ꯐꯖꯅ ꯂꯦꯝꯅ ꯂꯩꯃꯤꯟꯅꯁꯤ ꯌꯨꯝꯁꯤꯗ ꯐꯔꯦ ꯊꯝꯃꯣ ꯌꯥꯡꯅ ꯂꯥꯛꯑꯣ 어이 이베마 ꯀꯩꯅꯣ ꯏꯃꯥ 이만해 그너나 북채 잡티는 농아이데 틸리가기 북채 제글리 마닝이 거기 오피스도가 까르게 나마다 북채 잡 틸리 잡 농아이데 구구구 콩나 ꯀꯩ ꯆꯥꯁꯜꯂꯨꯔꯒꯦ 까리 수사대 거나 하려게 좀더 내rum이 락고 콜바 캉워이 캉어보 ꯍꯣꯏ ꯏꯃꯥ 따브로 나비브로 토이비 따이니 이마 니가요 마콩 하마 짱기바니 마북 농아이데 하이나 따모 지금 빨리 나한테 핵 던져라게 이니복 이니복 내 아는 관이네 따래 이니복 고치 상비리복 그리 인도니 야 또배 하자 이리 봐 맛이 아이코 그게 맛이 잠나 배 하자우 돼 앙 헤이 그이노네 낭나 이거나 배 하자우 돼 세다리기노나 하 그리고 이니복 거우아이네 나 살피는 거우래 그이도 사우리 거우들에서 사우리 이렇지네 아또빠 맞담다 이니보 하이나 거우더라 이니보 부티 상비리버라 하이두고 깨암 배 하자우 드리버나 봐 거우들아이네 거우버니네 이니복 아이 터벅 팽에 두르네 아이 lâu thẳng rồi dám lên 이날 빼면 이강 누가 맞아시디 그리고는 nangi 거우버 맞담 레이드라 바바 이니보 부티 상비리바 하이고 लेकिन मीना ताला एक ही करी वो इन्हें खंड लेगी है बा गौरसु सावरी रे नता ले जाओ आई चले है वो कसा है मैं भी मना खोल है ना मुझे भी मास चालू पीला ताला है गुरु वही बड़ा खंड ने करी लो ने